ꯃꯅꯥꯗ ꯃꯨꯁꯜꯂꯒ ꯄ꯭ꯔꯦꯛ ꯄ꯭ꯔꯦꯛ ꯆꯠꯂꯒ ꯄ꯭ꯔꯦꯛ ꯄ꯭ꯔꯦꯛꯀ ꯂꯥꯎꯔ ꯌꯥꯝ ꯍꯥꯎꯕ ꯑꯃ ꯌꯥꯎꯕꯗꯣ ꯑꯗꯨꯒꯤ ꯇꯥꯏꯞꯇ ꯇꯧꯕ ꯃꯦꯊꯤ ꯃꯅꯥꯅꯦꯕꯁꯦ ꯃꯌꯥꯝꯗꯨꯗꯤ ꯍꯪꯒꯥꯝ ꯄꯦꯔꯦ ꯈꯔ ꯂꯧꯖꯔꯦ ꯑꯩꯅꯀꯣ ꯑꯗꯣ ꯁꯤ ꯂꯧꯖꯔꯒ ꯆꯥꯝꯊꯣꯛꯑ ꯃꯇꯨꯡꯗ ꯁꯨꯃꯥꯏꯅ ꯀꯨꯞꯅ ꯀꯨꯞꯅ ꯁꯠ ꯁꯣꯏꯕꯤꯔꯕ ꯑꯗꯨꯒ ꯁꯠ ꯁꯨꯃꯥꯏꯅ ꯁꯣꯏꯕꯤꯔꯅꯤ ꯃꯇꯥꯏꯗ ꯊꯝꯕꯤꯔꯅꯤ ꯑꯗꯨꯗꯨꯒ ꯑꯩ ꯀꯩꯅꯣ ꯈꯔ ꯀꯣꯝꯄ꯭ꯔꯦꯛ ꯈꯔ ꯂꯧꯖꯔꯦ ꯀꯣꯝꯄ꯭ꯔꯦꯛ ꯃꯔꯥꯁꯤꯁꯨ ꯁꯥꯡꯇꯛꯅ ꯁꯨꯃꯥꯏꯅ ꯁꯠ ꯁꯣꯏꯖꯟꯕꯤꯔꯕꯀꯣ ꯀꯩꯝ ꯌꯥꯎꯗꯦ ꯑꯩ ꯁꯤ ꯑꯅꯤꯁꯤ ꯈꯛꯇꯅꯤ ꯁꯨꯔꯛꯀꯗꯣꯏꯁꯦ ꯐꯗꯤꯒꯣꯝ ꯃꯅꯥ ꯈꯔꯁꯨ ꯊꯥꯛꯆꯟꯁꯦ ꯁꯤꯡꯖꯨꯁꯤꯗ ꯑꯗꯨꯒ ꯁꯠ ꯁꯣꯏꯖꯜꯂꯒ ꯁꯤꯁꯨ ꯈꯔ ꯍꯥꯞꯆꯟꯁꯦ ꯑꯗꯨꯒ ꯀꯣꯝꯄꯥꯛꯁꯤꯗ ꯑꯩ ꯉꯁꯥꯏ ꯑꯁꯣꯏꯕꯗꯣ ꯍꯥꯞꯆꯟꯖꯔꯦ ꯑꯗꯨꯒ ꯉꯁꯥꯏꯒꯤ ꯇꯣꯅꯤꯈꯣꯛ ꯃꯔꯥꯗꯣ ꯍꯥꯞꯆꯟꯖꯔꯦ ꯀꯣ ꯐꯗꯤꯒꯣꯝ ꯈꯔ ꯍꯥꯞꯆꯟꯖꯔꯦ ꯑꯗꯨꯒ ꯑꯗꯨꯒꯤ ꯃꯇꯨꯡꯗꯨꯗꯒꯤ ꯑꯩ ꯀꯩꯅꯣ ꯈꯔ ꯍꯥꯞꯆꯟꯖꯔꯛꯑꯒꯦ ꯉꯥ ꯑꯌꯥꯏꯕ ꯈꯔ ꯃꯔꯨꯒ ꯃꯟꯊꯣꯛꯑꯦꯀꯣ ꯁꯤ ꯈꯔ ꯍꯥꯞꯆꯟꯖꯒꯦ ꯀꯨꯞꯅ ꯀꯨꯞꯅ ꯁꯦꯠꯂꯒ ꯑꯗꯒꯤ ꯑꯗꯨꯒꯤ ꯃꯇꯨꯡꯗꯒꯤ ꯑꯃꯨꯛ ꯉꯥꯔꯤꯒ ꯃꯣꯔꯣꯛꯀ ꯑꯩꯅ ꯅꯩꯕꯗꯣ ꯑꯗꯨ ꯍꯥꯞꯆꯜꯂꯦ ꯑꯗꯨꯒ ꯌꯥꯝ ꯀꯟꯅ ꯅꯩꯗꯕꯤꯗ ꯀꯥꯕꯛ ꯇꯧꯔꯒ ꯁꯨꯃꯥꯏꯅ ꯇꯣꯠꯄꯤꯔꯕꯀꯣ ꯑꯗꯣ ꯍꯥꯏ ꯃꯌꯥꯝ ꯄꯨꯝꯅꯃꯛꯄꯨ ꯇꯔꯥꯝꯅ ꯑꯣꯛꯆꯕꯒ ꯂꯣꯏꯅꯅ ꯀꯩꯁꯥꯝꯅ ꯑꯃꯨꯛꯀ ꯍꯟꯅ ꯈꯨꯔꯨꯝꯖꯔꯤ ꯃꯌꯥꯝ ꯑꯩꯒꯤ ꯚꯤꯗꯤꯑꯣꯁꯤꯕꯨ ꯑꯅꯧꯕ ꯌꯦꯡꯕꯤꯕ ꯊꯦꯡꯅꯕꯤꯕ ꯏꯆꯤꯟ ꯏꯅꯥꯎ ꯏꯈꯨꯔꯥ ꯏꯇꯣꯟ ꯃꯌꯥꯝ ꯄꯨꯝꯅꯃꯛꯅ ꯊꯦꯡꯅꯕꯤꯕ ꯑꯣꯏꯇꯥꯔꯒꯗꯤ ꯚꯤꯗꯤꯑꯣꯁꯤꯕꯨ ꯌꯦꯡꯕꯤꯕ ꯂꯣꯏꯔꯕ ꯃꯇꯨꯡꯗ ꯚꯤꯗꯤꯑꯣꯁꯤ ꯅꯨꯡꯉꯥꯏꯕꯤꯕ ꯇꯥꯔꯒꯗꯤ ꯂꯥꯏꯛ ꯃꯆꯥ ꯑꯃ ꯇꯧꯁꯟꯕꯤꯔꯝꯃꯣ ꯁꯕꯁꯀ꯭राꯏꯕꯁꯨ ꯇꯧꯁꯟꯕꯤꯔꯝꯃो ꯁꯤꯌꯔꯁꯨ ꯇꯧꯁꯟꯕꯤꯔꯝꯃो ꯑꯗꯨꯒ ꯅꯨꯡꯁꯤꯕ ꯀꯣꯃꯦꯟꯠꯁꯨ ꯊꯝꯕꯤꯔꯝꯃꯣ ꯑꯗꯣ ꯃꯌꯥꯝ ꯍꯥꯟꯅꯗꯒꯤ ꯌꯦꯡꯕꯤꯕ ꯏꯆꯤꯟ ꯏꯅꯥꯎ ꯃꯌꯥꯝꯗꯤ ꯑꯗꯨꯝ ꯂꯣꯏꯅ ꯁꯄꯣꯔꯠ ꯇꯧꯕꯤꯕꯒꯤꯗꯃꯛꯇ ꯀꯩꯁꯥꯝꯅ ꯍꯥꯏꯅꯤꯡꯉꯥꯏ ꯂꯩꯇꯅ ꯊꯥꯒꯠꯆꯔꯤ ꯍꯟꯅ ꯊꯥꯒꯠꯆꯔꯤꯀꯣ ꯑꯗꯣ ꯃꯌꯥꯝ ꯉꯁꯤꯁꯨ ꯑꯩ ꯑꯅꯧꯕ ꯚꯤꯗꯤꯑꯣ ꯑꯃ ꯄꯨꯔꯒ ꯑꯃꯨꯛ ꯂꯥꯛꯆꯔꯦ ꯉꯁꯤꯒꯤ ꯚꯤꯗꯤꯑꯣꯁꯦ ꯑꯩꯅ ꯁꯤꯒꯤ ꯃꯨꯛꯕꯥꯡꯁꯦ ꯑꯩ ꯍꯧꯗ꯭ꯔꯤꯉꯩꯗ ꯃꯨꯛꯕꯥꯡ ꯍꯥꯏꯕ ꯇꯥꯔꯦꯀꯣ ꯀꯨꯞꯅ ꯁꯣꯏꯔꯒ ꯉꯥ ꯑꯌꯥꯏꯕꯅꯦꯕꯀꯣ ꯑꯩꯅ ꯑꯃ ꯇꯧꯖꯔꯦ ꯑꯗꯨꯒ ꯂꯦꯇꯁꯁꯦ ꯁꯤꯁꯤꯃ ꯁꯤꯡꯖꯨꯁꯤꯗ ꯀꯣꯠꯆꯔꯛꯑꯒꯦ ꯑꯗꯣ ꯃꯌꯥꯝ ꯆꯥꯅꯕ ꯇꯧꯁꯦ ꯑꯗꯨꯗꯤ ꯈꯨꯠ ꯍꯥꯝꯃꯒ ꯂꯥꯛꯆꯔꯦ ꯍꯥꯝꯗꯦ ꯍꯥꯏꯅ ꯍꯥꯏꯕꯤꯔꯛꯀꯅꯨ ꯃꯌꯥꯝ ꯍꯥꯝꯖꯔꯕꯅꯦ ꯈꯨꯠꯁꯦ इसिंग खितंग हाना थके इसिंग हाइफे हाइफे साब इसिंग ने याम सौबदी नत्रे अदुदि मयाम ngasi gi sidine mahi manai ka kai ga sunati bako ai ge sak to alu sak adi kopi sak adugi sak ko mai tapta methi mana do ko adugi methi mana as hojikan fataga jani methi mana se le law ma su ga se sang ba ko di musan ba kwa mana da musalaga prek prek chatlaga prek prek ka law yam haw bum yaw budo adugi type ta to methi mana ne se mayam dudi nga sum lai do su lo khut ke hawa nga ne ba se nga ya ba aro to hawa hawa kwam ne kwa sab da sai da kare sunu ne tat kare ayo hangam pere ka nga yai ba ka katang gi mem sing ju sabira bas mana kwam ne chari hu hai ba hawe ai mo kadang sa ba sidi kano gi ne kari ba kwa char bai tat pagi merca ya cái khoáng luôn bỏ
하고 mayam ji yeng dem khangam ni da hawram ne na ngang ha ra hangam pere pok pok law do do ne làm sẵn những bây giờ thụ đấy không sao sao ấy ăn khó rồi làm cho sao những điều hayแบบmacam game sang benar tiap nggak pede tu ha nggak ya benar terus ni nggak tahu nak nak tahu topi dah kah ada gua ani nak nak tahu betul makan ani tu tahu lah ada something yang biru ha kayak apa aja hawa hawa ha musuh saga lah iba kade hanggang pere kade puput ahal aku sudah ahal hanggang pere tu iba minta orang ni nó trồng bênนี้nó cây cái hao chưa hao đi làm đi à nạt tụi nó mày chơi lẹ hao ấy mệt mỏi khang để ngà tăng năm mía duty halak pagi nung sinasara wali ne ai je to umba je taning aba khang cha ngai ai bele ngai se ta hora gena nung sinasara wa ba kosong ya mayam tu ni ko mana se sa di sabi yang ni ko akwai untuk ta dem ta mara ne na su ta bada kui na tamba yayi na ana mara koi lak pada mara na mana adum le mana su mayam sida la adi upai leita banina video to nambam leitre anu upai leita mina
ꯃꯌꯥꯝ ꯋꯥꯔꯧ ꯌꯥꯗꯦ ꯃꯨꯛꯕꯥꯡ ꯑꯣꯏꯅ ꯑꯗꯨꯝ ꯇꯧꯖꯔꯝꯅꯦ ꯍꯥꯏꯗꯤ ꯀꯣꯏꯐꯝ ꯆꯠꯐꯝ ꯅꯣꯡꯉꯥꯟꯕꯗꯩ ꯇꯥꯕ ꯗ꯭ꯌꯨꯇꯤ ꯆꯠꯂꯝꯅꯤꯅ ꯀꯩꯅꯣ ꯇꯧꯗꯦ ꯑꯗꯨꯅ ꯑꯅꯝꯕꯅ ꯋꯥꯔꯧ ꯌꯥꯗꯦ ꯃꯨꯛꯕꯥꯡ ꯉꯥꯛꯇ ꯑꯣꯏꯅ ꯑꯗꯨꯝ ꯇꯧꯖꯔꯕꯅꯦ ꯃꯩ ꯇꯥꯔꯦ ꯍꯥꯎꯕꯗ ꯈꯨꯍꯥꯎ ꯆꯥꯗꯦ ꯈꯨꯍꯥꯎ ꯆꯥꯗꯅ ꯍꯥꯎꯋꯦ ꯁꯤꯗꯤ ꯍꯥꯎꯁꯦ ꯑꯇꯩ ꯅꯠꯇꯦ ꯉꯥ ꯌꯥꯎꯕꯗꯣ ꯑꯗꯨꯅ ꯍꯥꯎꯔꯤꯅꯦ ꯍꯥꯏꯕ ꯃꯌꯥꯝꯁꯨ ꯆꯥꯕꯤꯌꯣꯕ ꯃꯤꯃꯤ ꯁꯤꯡꯖꯨꯁꯨ ꯇꯣꯡꯉꯥꯜꯂꯤ ꯍꯥꯎꯕꯒꯤ ꯑꯗꯒꯤ ꯁꯤꯒꯤ ꯍꯪꯒꯥꯝ ꯄꯦꯔꯦꯒ ꯉꯥꯒ ꯇꯧꯕ ꯁꯤꯡꯖꯨꯁꯤꯁꯨ ꯃꯍꯥꯎ ꯑꯃꯅꯤꯀꯣ ꯁꯤꯁꯨ ꯑꯗ ꯍꯥꯏꯅꯤꯡꯉꯥꯏ ꯂꯩꯇꯅ ꯍꯥꯎꯋꯤ ꯁꯤꯁꯨ ꯕ꯭ꯂꯨ ꯀꯂꯔꯒ ꯌꯦꯛꯏꯅꯦ ꯑꯩꯁꯦ ꯕ꯭ꯂꯨꯁꯤꯒ ꯁꯨꯠꯀ ꯇꯧꯏ ꯑꯩ ꯗ꯭ꯌꯨꯇꯤ ꯍꯟꯖꯔꯛꯑꯒ ꯅꯨꯡꯗꯥꯡ ꯋꯥꯏꯔꯝꯗ ꯇꯧꯕ ꯃꯨꯛꯕꯥꯡ ꯄꯦꯡ ꯄꯦꯡ ꯇꯧꯕ ꯃꯨꯛꯕꯥꯡ ꯃꯌꯥꯝ ꯑꯅꯧꯕ ꯏꯆꯤꯟ ꯏꯅꯥꯎ ꯊꯦꯡꯅꯕꯤꯕ ꯏꯆꯤꯟ ꯏꯅꯥꯎ ꯌꯥꯎꯕꯤ ꯇꯥꯔꯒꯗꯤ ꯀꯩꯁꯥꯝꯒꯤ ꯌꯨꯇ꯭ꯌꯨꯕ ꯆꯦꯅꯦꯜꯁꯤꯕꯨ ꯁꯕꯁꯀ꯭राꯏꯕ ꯃꯆꯥ ꯑꯃ ꯇꯧꯁꯟꯕꯤꯔꯝꯃꯣ ꯑꯗꯨꯒ ꯂꯥꯏꯛꯁꯨ ꯇꯧꯁꯟꯕꯤꯔꯝꯃꯣ ꯀꯣꯃꯦꯟꯁ ꯇꯧꯁꯟꯕꯤꯔꯝꯃꯣ ꯚꯤꯗꯤꯑꯣꯁꯤꯕꯨ ꯅꯨꯡꯉꯥꯏꯕꯤꯕ ꯇꯥꯔꯗꯤ ꯃꯌꯥꯝ ꯄꯨꯝꯅꯃꯛ ꯁꯞꯄꯣꯔꯠ ꯇꯧꯕꯤꯌꯣ ꯃꯌꯥꯝꯅ ꯁꯞꯄꯣꯔꯠ ꯇꯧꯕꯤꯔꯒ ꯃꯌꯥꯝꯅ ꯅꯨꯡꯁꯤꯕꯤꯔꯒꯅꯦ ꯑꯩꯈꯣꯏꯁꯦ ꯃꯃꯥꯡ ꯆꯪꯁꯟꯕ ꯃꯃꯥꯡ ꯀꯥꯈꯠꯄ ꯉꯝꯗꯣꯏꯁꯦ ꯑꯗꯨꯅ ꯅꯨꯡꯁꯤꯕꯤꯗꯨꯅ ꯅꯨꯡꯁꯤꯕꯤꯌꯣ ꯑꯗꯨꯅ ꯁꯣꯏꯈꯤꯕ ꯂꯥꯟꯈꯤꯕ ꯑꯩꯅ ꯉꯥꯡꯕ ꯈꯣꯠꯄꯗ ꯁꯣꯏꯈꯤꯕ ꯂꯥꯟꯈꯤꯕ ꯌꯥꯎ ꯇꯥꯔꯒꯁꯨ ꯃꯌꯥꯝ ꯉꯥꯛꯄꯤꯒꯅꯤ ꯍꯥꯏꯅ ꯈꯜꯂꯤ ꯉꯥꯛꯄꯤꯌꯨ ꯑꯗꯨꯅ ꯑꯩꯈꯣꯏ ꯀꯩꯁꯨ ꯇ꯭ꯔꯦꯅꯤꯡ ꯇꯧꯔꯒ ꯇꯧꯖꯕ ꯅꯠꯇꯦ ꯉꯥꯏꯍꯥꯛ ꯉꯥꯏꯍꯥꯛꯀꯤ ꯊꯣꯛꯂꯛꯑꯒ ꯑꯗꯨꯝ ꯉꯥꯡꯖꯕꯅꯦ ꯑꯗꯣ ꯆꯥꯟꯕꯤꯗꯨꯅ ꯅꯨꯡꯁꯤꯕꯤꯗꯨꯅ ꯀꯩꯁꯥꯝꯕꯨ ꯑꯗꯨꯝ ꯅꯨꯡꯁꯤꯕꯤꯌꯣ ꯉꯥꯛꯄꯤꯌꯣ ꯑꯗꯣ ꯑꯩꯒꯤ ꯉꯁꯤꯒꯤ ꯃꯨꯛꯕꯥꯡ ꯃꯆꯥ ꯑꯃ ꯅꯨꯡꯊꯤꯟꯗ ꯇꯧꯕꯁꯦ ꯃꯨꯛꯕꯥꯡꯁꯦ ꯃꯇꯥꯡ ꯑꯁ꯭ꯋꯥꯏꯗ ꯂꯣꯏꯁꯤꯟꯖꯔꯒꯦ ꯑꯗꯨꯗꯤ ꯑꯩꯒꯤ ꯄꯦꯡ ꯄꯦꯡꯁꯦ ꯁꯤꯁꯨ ꯂꯣꯏꯁꯤꯟꯖꯔꯒꯦ ꯑꯗꯨꯗꯤ ꯃꯇꯥꯡ ꯑꯁ꯭ꯋꯥꯏꯗ ꯀꯥꯏꯅꯔꯁꯦ ꯃꯌꯥꯝ ꯃꯊꯪꯒꯤꯗ ꯚꯤꯗꯤꯑꯣ ꯅꯨꯡꯉꯥꯏꯕ ꯄꯨꯔꯒ ꯑꯃꯨꯛ ꯂꯥꯛꯆꯒꯦ ꯑꯗꯨꯒ ꯀꯥꯏꯅꯔꯁꯤ ꯕꯥꯏ ꯕꯥꯏ